하이젠들아. 그다 줌 더 타고 있어서. 이거 플라워다. 왈리다. 꽃 한 번만 먹고 끝장나지 않는 거 나. 꽃 한 번만 먹고. 이렇게 하면 그러면 되게 꽃 한 번만. cái 피점 제일 로. 이걸 그대 제일 로. 아니 나게 너무 ꯑꯩꯈꯣꯏꯒꯤ ꯌꯨꯅꯤꯠꯁꯤꯅ ꯀꯣꯜꯂꯤꯕ ꯍꯥꯏꯗꯤ ꯍꯥꯏꯖꯔꯁꯨ ꯃꯊꯛꯇ ꯑꯍꯦꯟꯕ ꯑꯣꯏꯅ ꯑꯩꯈꯣꯏꯅ ꯍꯥꯏꯖꯔꯨꯕ ꯍꯥꯏꯇꯥꯔꯦ ꯑꯩꯈꯣꯏ ꯁꯨꯃꯥꯏꯅ ꯑꯩꯈꯣꯏꯅ ꯀꯣꯟꯕ ꯑꯦꯔꯤꯌꯥꯗ ꯂꯩꯔꯤꯕ ꯋꯥꯃꯤꯟꯅꯕ ꯉꯥꯛꯇꯅꯤ ꯑꯗꯨꯕꯨ ꯑꯩꯒꯤ ꯃꯣꯠꯇꯗꯤ ꯈꯔ ꯊꯨꯅ ꯂꯣꯏꯁꯤꯜꯂꯒ ꯏꯁꯥ ꯏꯁꯥꯒꯤ ꯆꯥꯛ ꯏꯁꯨꯗꯩ ꯀꯩꯗꯒꯤ ꯂꯣꯏꯅꯃꯛ ꯁꯨꯃꯥꯏꯅ ꯋꯥꯕꯁꯦ ꯁꯔꯀꯥꯔꯒꯤ ꯃꯥꯏꯀꯩꯗ ꯅꯨꯡꯉꯥꯏꯖꯗꯦꯕ ꯁꯤ ꯁꯝꯔꯧ ꯍꯥꯏ ꯁ꯭ꯀꯨꯜ ꯔꯤꯂꯤꯐ ꯀꯦꯝꯞꯇ ꯂꯩꯕꯤꯔꯤꯕ ꯅꯤꯡꯊꯧꯖꯝ ꯑꯣꯡꯕꯤ ꯍꯦꯃꯥꯄꯇꯤ ꯂꯩꯐꯝꯅ ꯁꯨꯒꯅꯨꯗꯒꯤ ꯋꯥꯐꯝ ꯈꯤꯇꯪ ꯊꯝꯕꯤꯅꯕ 그러면